ꯁ꯭ꯇꯦꯠ ꯑꯦꯁꯦꯝꯕ꯭ꯂꯤ ꯏꯂꯦꯛꯁꯟ 2022ꯒ ꯃꯔꯤ ꯂꯩꯅꯅ SP ꯅꯥꯞꯀꯤ ꯃꯤꯠꯌꯦꯡ ꯃꯈꯥꯗ ꯅꯥꯞ ꯃꯅꯤꯄꯨꯔꯒꯤ ꯀꯥꯡꯕꯨꯅ ꯆꯠꯊꯔꯛꯄ ꯐ꯭ꯔꯤꯁꯀꯤꯡ ꯑꯦꯟ ꯆꯦꯀꯤꯡꯗ ꯉꯁꯤ ꯑꯌꯨꯛ ꯄꯨꯡ 4:30ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯅꯤꯡꯊꯧꯕꯨꯡꯗꯒꯤ ꯐ꯭ꯂꯦꯒ ꯄꯣꯁ ꯊꯦꯠꯄ Toyota Fortuner registration number MN06LA3456 check ꯇꯧꯕꯒꯤ ꯊꯕꯛ ꯆꯠꯊꯕꯗ ꯒꯥꯔꯤ ꯑꯗꯨꯗꯒꯤ ꯇꯣꯉꯥꯟ ꯇꯣꯉꯥꯟꯕ ꯕꯦꯒ ꯑꯅꯤꯗ ꯍꯥꯞꯇꯨꯅ ꯄꯨꯔꯛꯄ ꯑꯣꯄꯤꯌꯝ KG 34ꯒ ꯀꯣꯟꯅꯅ ꯒꯥꯔꯤ ꯑꯗꯨꯕꯨ ꯊꯧꯗꯨꯅ ꯂꯥꯛꯄ ꯃꯤꯑꯣꯏ ꯑꯗꯨ ꯐꯥꯔꯦ ꯍꯥꯏꯔꯤ꯫ ꯐꯥꯔꯕ ꯃꯤꯑꯣꯏ ꯑꯗꯨ ꯀꯣꯡꯄꯥꯜ ꯆꯤꯉꯥꯡꯕꯝ ꯂꯩꯀꯥꯏꯗꯒꯤ ꯁꯂꯥꯝ ꯈꯣꯒꯦꯟ ꯁꯤꯡ, ꯆꯍꯤ 36, ꯑꯄꯣꯛꯄ ꯕꯣꯕꯤ ꯁꯤꯡ ꯀꯧꯏ꯫ ꯐꯥꯔꯕ ꯁꯂꯥꯝ ꯈꯣꯒꯦꯟ ꯏꯟꯇꯔꯁ꯭ꯇꯦꯠ ꯗ꯭ꯔꯒ ꯇ꯭ꯔꯥꯐꯤꯀꯤꯡꯒꯤ ꯊꯕꯛ ꯀꯌꯥꯗ ꯆꯦꯟꯅꯕ ꯃꯤꯑꯣꯏꯅꯤ ꯍꯥꯏꯕ ꯈꯪꯕ ꯉꯝꯂꯦ ꯍꯥꯏꯔꯤ꯫ ꯃꯍꯥꯛꯄꯨ ꯑꯆꯨꯝꯕ ꯋꯥꯍꯪ ꯄꯥꯎꯍꯪ ꯆꯠꯊꯕꯗ ꯐꯥꯔꯕ ꯑꯣꯄꯤꯌꯝꯁꯤꯡ ꯑꯗꯨ ꯉꯁꯤ ꯑꯌꯨꯛ ꯃꯣꯜꯅꯣꯝ ꯑꯃꯗꯤ ꯁꯣꯡꯐꯦꯜ ꯀꯧꯕ ꯎꯈ꯭ꯔꯨꯜꯒꯤ ꯑꯦꯔꯤꯌꯥꯗ ꯂꯩꯕ ꯃꯤꯑꯣꯏ ꯑꯅꯤꯗꯒꯤ ꯂꯧꯔꯛꯄꯅꯤ꯫ ꯃꯈꯥ ꯇꯥꯅ ꯒꯨꯋꯥꯍꯥꯇꯤꯗ ꯄꯨꯅꯕ ꯊꯧꯔꯥꯡ ꯇꯧꯔꯝꯕꯅꯤ ꯍꯥꯏꯕ ꯈꯪꯕ ꯉꯝꯂꯦ꯫ ꯅꯥꯞꯀꯤ ꯀꯥꯡꯕꯨꯅ ꯃꯈꯥ ꯇꯥꯅ ꯊꯤꯖꯤꯟꯕꯗ ꯐꯥꯒꯠꯂꯕ ꯇꯣꯌꯣꯇꯥ ꯐꯣꯔꯆꯨꯅꯔ ꯑꯗꯨ ꯄꯤꯁꯨꯝꯊꯣꯡ ꯑꯣꯏꯅꯥꯝ ꯂꯩꯀꯥꯏꯗ ꯂꯩꯕ ꯀꯩꯁꯥꯝꯊꯣꯡ ꯀꯦꯟꯗ꯭ꯔꯒꯤ MLA ꯂꯥꯡꯄꯣꯛꯂꯥꯛꯄꯝ ꯖꯌꯟꯇꯀꯨꯃꯥꯔ ꯁꯤꯡ ꯑꯄꯣꯛꯄ ꯂꯩꯈꯤꯗ꯭ꯔꯕ L ꯚꯥꯒ꯭ꯌꯆꯟꯗ꯭ꯔ ꯁꯤꯡꯒꯤ ꯃꯤꯡꯗ ꯂꯩꯕ ꯒꯥꯔꯤꯅꯤ ꯍꯥꯏꯔꯤ꯫ ꯇꯣꯝ TVꯅ ꯐꯪꯕ ꯄꯥꯎꯒꯤ ꯃꯇꯨꯡ ꯏꯟꯅꯗꯤ, ꯉꯁꯤ ꯅꯥꯞꯅ ꯐꯥꯒꯠꯈ꯭ꯔꯕ ꯐꯣꯔꯆꯨꯅꯔ ꯀꯥꯔ ꯑꯗꯨ ꯍꯟꯗꯛ L ꯖꯌꯟꯇꯀꯨꯃꯥꯔꯅ ꯃꯤꯈꯜ ꯊꯦꯡꯅꯅꯕ ECIꯗ ꯄꯤꯈꯠꯈꯤꯕ ꯑꯦꯐꯤꯗꯦꯚꯤꯠꯇ ꯃꯍꯥꯛ ꯃꯁꯥꯒꯤ ꯃꯤꯡꯗ ꯂꯩꯕ ꯒꯥꯔꯤꯅꯤ ꯍꯥꯏꯅ ꯄꯜꯂꯤ ꯍꯥꯏꯔꯤ꯫ ꯇꯥꯃꯣ, ꯑꯩꯈꯣꯏ ꯅꯥꯞꯇꯒꯤ ꯊꯥꯗꯣꯔꯛꯄ ꯆꯦ ꯑꯃꯗ, ꯑꯩꯈꯣꯏꯒꯤ ꯄ꯭ꯔꯦꯁ ꯔꯤꯂꯤꯁ ꯑꯃꯗ ꯇꯥꯃꯣꯒꯤ ꯃꯤꯡꯗ ꯂꯩꯕ ꯑꯩꯈꯣꯏꯒꯤ ꯇꯣꯌꯣꯇꯥ ꯐꯣꯔꯆꯨꯅꯔ ꯑꯃꯗꯒꯤ ꯑꯩꯈꯣꯏ ꯀꯥꯅꯤ KG 34 ꯐꯥꯏꯌꯦꯅ ꯍꯥꯏꯕ ꯑꯃ ꯂꯥꯛꯄ꯫ ꯑꯗꯨ ꯇꯥꯃꯣ, ꯒꯥꯔꯤꯁꯤ ꯑꯣꯏꯕ꯭ꯔꯥ ꯑꯣꯏꯗꯕ꯭ꯔꯥ ꯑꯗꯨ ꯈꯪꯅꯤꯡꯕ, ꯇꯥꯃꯣ꯫ ꯆꯨꯝꯃꯦ, ꯑꯗꯨꯒꯤꯗꯣ ꯆꯨꯝꯃꯦ ꯂꯣꯏꯅ꯫ ꯍꯥ? ꯑꯗꯨꯒꯤꯗꯣ ꯆꯨꯝꯃꯦꯕꯀꯣ꯫ ꯍꯣꯏ꯫ ꯕꯠ ꯇꯧꯕꯇꯗꯤ ꯀꯃꯥꯏꯅ ꯇꯧꯒꯦꯗ, ꯑꯗꯨꯒꯤ ꯐꯣꯔꯆꯨꯅꯔꯗꯨ ꯑꯩꯒꯤ ꯃꯤꯡꯗ ꯂꯩꯕ ꯒꯥꯔꯤꯅꯤꯀꯣ꯫ ꯑꯗꯨꯗꯤ 45 ꯆꯨꯝꯃꯝꯒꯅꯤ ꯁꯣꯏꯗꯅꯃꯛꯀꯤ꯫ ꯑꯗꯨꯕꯨ ꯇꯧꯕꯇꯗꯤ ꯐꯣꯔꯆꯨꯅꯔꯁꯤꯗꯤ ꯑꯩꯉꯣꯟꯗꯒꯤ ꯁꯦꯜ ꯇꯧꯈ꯭ꯔꯕ, ꯑꯩꯉꯣꯟꯗ ꯌꯣꯟꯈ꯭ꯔꯕ ꯒꯥꯔꯤꯅꯦꯕꯀꯣ꯫ ꯍꯣꯏ꯫ ꯍꯣꯏ, ꯂꯩꯔꯤꯕ ꯀꯥꯡꯕꯨꯗꯨꯅ ꯃꯤꯡꯁꯤ ꯇ꯭ꯔꯥꯟꯁꯄꯣꯔꯠ ꯗꯤꯄꯥꯔꯠꯃꯦꯟꯅ ꯁꯣꯏꯔꯤꯔꯥ, ꯑꯃꯗꯤ ꯃꯣꯏꯅ ꯑꯩꯈꯣꯏꯒꯤ ꯇꯞꯄꯅꯔ ꯀꯩꯅꯣ, ꯃꯤꯡꯁꯤꯗꯤ ꯆꯦꯟꯖ ꯇꯧꯕꯤꯔꯝꯗ꯭ꯔꯕ ꯃꯣꯏꯅ꯫ ꯑꯍꯣꯏ꯫ ꯃꯤꯡ ꯆꯦꯟꯖ ꯇꯧꯕꯁꯦ ꯃꯣꯏ ꯇꯧꯗꯧꯅꯤꯗꯣ, ꯍꯥꯏꯗꯤ ꯆꯠꯅꯕꯤꯗ꯫ ꯑꯍꯣꯏ꯫ ꯑꯗꯣ ꯁꯦꯜ ꯗꯤꯗ ꯇꯧꯈ꯭ꯔꯦ, ꯍꯥꯏꯗꯤ ꯂꯣꯏ ꯂꯣꯏꯈ꯭ꯔꯦ꯫ ꯑꯗꯨꯒ ꯀꯃꯥꯏꯅ ꯇꯧꯒꯦ, ꯃꯣꯏꯅ ꯀꯥꯇꯨ ꯀꯥꯔꯟ ꯐꯠꯇꯕꯗ ꯒꯥꯔꯤꯗꯨ ꯁꯨꯝ ꯁꯤꯖꯤꯟꯅꯔꯝꯕ ꯂꯩꯔꯦ꯫ ꯑꯗꯨ ꯃꯣꯏꯅ ꯃꯤꯡ ꯆꯦꯟꯖ ꯇꯧꯗ꯭ꯔꯤꯉꯩꯗ, ꯑꯗꯨꯅ ꯐꯥꯔꯀꯥꯟꯗꯗꯤ RC ꯕꯨꯛꯇ ꯀꯅꯥꯒꯤ ꯃꯃꯤꯡ ꯌꯥꯎꯒꯦ ꯍꯥꯏꯕꯗ ꯑꯩ ꯃꯤꯡ ꯆꯣꯡꯊꯣꯔꯛꯄꯅꯤꯅ꯫ ꯑꯍꯣꯏ꯫ ꯑꯗꯨ ꯒꯥꯔꯤꯗꯨꯕꯨꯗꯤ ꯑꯩꯒꯤ ꯑꯣꯏꯔꯝꯕ ꯒꯥꯔꯤꯅꯦ꯫ ꯑꯗꯨ ꯑꯩꯅ ꯏꯂꯦꯛꯁꯟꯒꯤ ꯀꯟꯅ ꯄꯩꯁꯥ ꯆꯤꯟꯅꯔꯛꯄꯅꯤꯅ, ꯍꯣꯏ꯫ ꯏꯁꯥꯒꯤ ꯒꯥꯔꯤ ꯑꯇꯣꯞꯄ ꯑꯃ ꯂꯩ ꯂꯩꯅ, ꯑꯗꯨ ꯑꯦꯗꯤꯁꯅꯦꯜ ꯒꯥꯔꯤ ꯑꯃ ꯊꯝꯕ ꯗꯔꯀꯥꯔ ꯂꯩꯇꯦ꯫ ꯑꯗꯨꯅ ꯑꯍꯣꯏ꯫ ꯑꯩꯈꯣꯏꯒꯤ ꯍꯟꯗꯛꯀꯤ ꯚꯣꯠꯁꯤꯗꯤ ꯄꯩꯁꯥꯗꯁꯨ ꯌꯥꯝ ꯗꯤꯄꯦꯟ ꯇꯧꯕꯅꯤꯅ꯫ ꯃꯥꯅꯦ, ꯃꯥꯅꯦ, ꯍꯣꯏ꯫ ꯑꯗꯨꯅ ꯚꯣꯠꯇ ꯈꯔ ꯁꯤꯖꯤꯟꯅꯅꯕ ꯍꯥꯏꯅ ꯑꯩꯅ ꯌꯣꯟꯊꯣꯛꯈ꯭ꯔꯕ ꯒꯥꯔꯤꯅꯤꯗ꯫ ꯑꯣ, ꯇꯥꯃꯣ, ꯁꯨꯝ ꯑꯩꯈꯣꯏꯒꯤ ꯇꯥꯃꯣꯅ ꯌꯣꯟꯕꯤꯈꯤꯕ ꯃꯤꯗꯨꯒꯤ ꯃꯃꯤꯡ ꯈꯪꯖꯕ ꯌꯥꯒꯗ꯭ꯔꯥ? ꯃꯤ ꯃꯃꯤꯡꯁꯦ ꯏꯆꯥ ꯅꯨꯄꯥꯅ ꯇꯧꯔꯒ ꯑꯩꯈꯣꯏꯒꯤ ꯑꯇꯣꯞꯄ ꯅꯤꯄꯥ ꯑꯃ, ꯃꯣꯏ ꯈꯪꯅ ꯆꯥꯟꯅꯕ, ꯃꯣꯏꯒꯤ ꯒꯥꯔꯤ ꯀꯔꯕꯥꯔ ꯇꯧꯕ ꯀꯥꯡꯕꯨ ꯍꯥꯏꯒꯗ꯭ꯔꯥ? ꯑꯍꯣꯏ꯫ ꯕꯠ ꯑꯗꯨꯕꯨ ꯌꯥꯝ ꯔꯤꯂꯥꯏꯕꯜ, ꯑꯩꯈꯣꯏꯒꯤ ꯄꯥꯔꯇꯤ ꯄꯨꯂꯤꯁ ꯑꯣꯏꯕ ꯈꯪꯅ ꯆꯥꯟꯅꯕ ꯑꯉꯥꯡ ꯑꯃꯗ ꯌꯣꯟꯕꯖꯥꯠꯅꯤꯗ꯫ ꯑꯣ, ꯑꯗꯨꯗꯤ ꯃꯣꯏ ꯃꯔꯤ ꯃꯔꯤ ꯇꯧꯅꯈꯤꯕ ꯂꯩꯇꯥꯏ ꯒꯥꯔꯤꯗꯣ꯫ ꯑꯍꯣꯏ꯫ ꯀꯩꯁꯨ ꯅꯠꯇꯦ, ꯑꯩꯒ ꯀꯩꯁꯨ ꯃꯗꯨꯒ ꯃꯔꯤ ꯀꯩꯁꯨ ꯂꯩꯅꯕ ꯃꯈꯜꯒꯤ ꯑꯣꯏꯕ ꯑꯣꯀꯦꯖꯟꯗꯨꯒ ꯃꯔꯤ ꯀꯩꯁꯨ ꯂꯩꯅꯕ ꯅꯠꯇꯦ꯫ ꯒꯥꯔꯤꯗꯨꯕꯨ ꯋꯥꯟ ꯇꯥꯏꯝ ꯑꯩꯒꯤ ꯒꯥꯔꯤ ꯑꯣꯏꯔꯝꯃꯤ, ꯑꯗꯨ ꯈꯛꯀꯤ ꯋꯥꯗꯅꯤꯗ꯫ ꯑꯣꯀꯦ, ꯑꯣꯀꯦ, ꯇꯥꯃꯣ꯫ ꯁꯨꯝ ꯑꯩꯈꯣꯏꯁꯨ ꯅꯨꯡꯉꯥꯏꯇꯕ ꯁꯨꯝ ꯑꯗꯨꯝ ꯊꯝꯖꯍꯧꯒꯦꯅ꯫ ꯃꯥꯅꯦ, ꯃꯥꯅꯦ꯫ ꯍꯣꯏ, ꯍꯣꯏ꯫ ꯇꯥꯃꯣ, thank you, ꯇꯥꯃꯣ, thank you.